ꯁ꯭ꯇꯦꯠ ꯑꯁꯤꯗ ꯇꯪꯗꯨ ꯂꯩꯇꯥꯕ ꯍꯟꯖꯤꯜꯂꯛꯅꯕ ꯆꯤꯐ ꯃꯤꯅꯤꯁꯇꯔꯅ ꯂꯨꯆꯤꯡꯗꯨꯅ NDA MLAꯁꯤꯡꯒꯤ ꯃꯤꯐꯝ ꯄꯥꯡꯊꯣꯛꯈ꯭ꯔꯦ꯫ ꯔꯤꯂꯤꯐ ꯀꯦꯝꯞꯀꯤ ꯂꯨꯄꯥ ꯀ꯭ꯔꯣꯔ 428 IDPꯁꯤꯡꯅ ꯈꯨꯟꯗꯥ ꯂꯩꯇꯥꯍꯟꯅꯅꯕ ꯂꯨꯄꯥ ꯀ꯭ꯔꯣꯔ 523 ꯌꯨꯅꯤꯌꯟ ꯍꯣꯝ ꯃꯤꯅꯤꯁꯇ꯭ꯔꯤꯅ ꯀꯥꯏꯊꯣꯛꯈ꯭ꯔꯦ꯫ ꯀ꯭ꯋꯥꯛꯇꯥꯒꯤ CSO ꯃꯉꯥꯒꯤ ꯋꯥꯔꯦꯞ PDAꯅ ꯁꯄꯣꯔꯠ ꯇꯧꯗꯦ ꯍꯥꯏꯔꯛꯂꯤ꯫ ꯏꯝꯐꯥꯜꯗꯒꯤ ꯕꯦꯡꯒ꯭ꯂꯣꯔꯗ ꯆꯠꯀꯗꯕ ꯃꯤꯑꯣꯏ ꯑꯅꯤ CISF ꯑꯃꯗꯤ ꯑꯦꯌꯔꯄꯣꯔꯠ ꯄꯨꯂꯤꯁꯀꯤ ꯈꯨꯠꯄꯨꯅ ꯍꯦꯔꯣꯏꯟ ꯒ꯭ꯔꯥꯝ 140ꯒ ꯂꯣꯏꯅꯅ ꯐꯥꯈ꯭ꯔꯦ꯫ ꯃꯤꯑꯣꯏ ꯑꯅꯤ ꯑꯗꯨꯗꯤ ꯑꯁꯂꯝ ꯈꯥꯟ ꯑꯃꯗꯤ ꯆꯦꯁꯝ ꯑꯃꯤꯔ ꯀꯧꯏ꯫ ꯃꯈꯣꯏ ꯑꯅꯤ ꯃꯌꯥꯡ ꯏꯝꯐꯥꯜꯗꯒꯤꯅꯤ꯫ ꯃꯣꯏꯔꯥꯡ ꯂꯝꯈꯥꯏꯗ ꯉꯔꯥꯡ ꯅꯨꯃꯤꯗꯥꯡ ꯃꯩꯔꯥ ꯄꯥꯏꯕꯤ ꯑꯃꯗꯤ ꯃꯤꯌꯥꯝꯅ ꯐꯥꯈꯤꯕ DAP ꯍꯥꯔꯁꯤꯡ ꯑꯗꯨ ꯂꯩꯉꯥꯛꯇꯒꯤ ꯑꯌꯥꯕ ꯂꯧꯗꯕ ꯑꯟꯑꯣꯊꯣꯔꯥꯏꯖ ꯗꯤꯂꯔ ꯑꯃꯅ ꯂꯣꯠꯅ ꯆꯤꯡꯉꯝꯕ ꯑꯣꯏꯔꯝꯂꯦ꯫ ꯍꯥꯔ ꯆꯤꯡꯂꯛꯂꯤꯕ ꯃꯤꯑꯣꯏ ꯑꯃꯗꯤ ꯍꯥꯔ ꯑꯗꯨꯕꯨ ꯄꯤꯔꯛꯂꯤꯕ ꯕꯤꯍꯥꯔꯒꯤ ꯀꯝꯄꯅꯤ ꯑꯗꯨꯒꯤ ꯃꯊꯛꯇ ꯂꯩꯉꯥꯛꯅ ꯆꯞ ꯆꯥꯕ ꯑꯦꯛꯁꯟ ꯂꯧꯒꯅꯤ, ꯑꯦꯒ꯭ꯔꯤꯀꯜꯆꯔ ꯗꯤꯔꯦꯛꯇꯔ꯫